ꯐꯣꯟꯗꯨ ꯍꯦꯛ ꯊꯝꯈꯤꯕꯒ ꯏꯃꯨꯡꯗꯒꯤ ꯄꯣꯠ ꯑꯃ ꯇꯥꯈꯤꯕꯒꯤ ꯃꯈꯣꯜ ꯇꯥꯔꯝꯃꯤ꯫ ꯃꯗꯨ ꯇꯥꯕꯗꯒꯤ ꯏꯜꯁꯤꯗꯨ ꯏꯃꯨꯡꯗ ꯆꯪꯕ ꯀꯤꯔꯗꯨꯅ ꯒꯦꯠ ꯍꯥꯡꯗꯣꯛꯂꯒ ꯆꯦꯟꯈꯤꯔꯝꯃꯤ꯫ ꯁꯣꯝꯗ ꯑꯕꯦꯝꯅ ꯑꯍꯜꯈꯩ ꯋꯥꯔꯤ ꯁꯥꯟꯅꯔꯤꯕꯗꯨꯒꯤ ꯃꯅꯥꯛꯇ ꯂꯥꯛꯑꯒ, "ꯃꯃꯥ, ꯏꯜꯁꯤ ꯐꯣꯟ ꯇꯧꯔꯛꯑꯝꯃꯤ." ꯁꯨꯅꯤꯇꯥꯅ, "ꯀꯔꯤ ꯍꯥꯏꯔꯛꯏꯅꯣ?" "ꯃꯇꯣꯝꯇ ꯂꯩꯕ ꯀꯤꯔ ꯃꯥꯜꯂꯦ. ꯅꯝꯕꯔ ꯈꯪꯗꯕ ꯃꯤ ꯑꯃꯅ ꯐꯣꯟꯗꯁꯨ ꯈꯔ ꯗꯞ ꯇꯧꯔꯛꯄ ꯃꯥꯜꯂꯦ." ꯁꯨꯅꯤꯇꯥꯅ, "ꯏꯍꯦ, ꯃꯁꯤ ꯑꯉꯥꯡꯁꯤꯗꯤ ꯈꯔꯁꯨ ꯀꯤꯒꯟꯕꯅꯤ. ꯐꯔꯦ ꯑꯗꯨꯗꯤ ꯏꯅꯝꯃ, ꯑꯩꯁꯨ ꯆꯠꯅꯕ ꯇꯧꯔꯒꯦ." ꯔꯤꯇꯥꯅ, "ꯍꯣꯏ, ꯃꯇꯣꯝꯇ ꯂꯩꯕꯗꯣ ꯅꯨꯡꯉꯥꯏꯇ ꯇꯧꯔꯤꯅꯤ. ꯍꯌꯦꯡꯈꯩꯗꯤ ꯄꯨꯕꯤꯔꯛꯑꯣ." ꯑꯕꯦꯝꯅꯁꯨ, "ꯃꯃꯥ, ꯍꯌꯦꯡꯈꯩꯗꯤ ꯏꯜꯁꯤꯁꯨ ꯄꯨꯔꯒ ꯂꯥꯛꯑꯣ." ꯍꯣꯏ, ꯄꯨꯔꯛꯀꯦ. ꯑꯗꯨꯗꯤ ꯇꯥꯗ, ꯑꯩ ꯑꯃꯨꯛ." ꯔꯥꯖꯅ, "ꯌꯧꯔꯣ. ꯑꯩꯁꯨ ꯋꯥꯔꯤꯕꯨꯗꯤ ꯐꯖꯅ ꯁꯥꯟꯅꯈ꯭ꯔꯕꯅꯤ. ꯀꯦꯁꯁꯦ ꯑꯩꯈꯣꯏꯅ ꯃꯥꯏ ꯄꯥꯛꯀꯅꯤꯗ. ꯌꯥꯝꯅ ꯈꯪ-ꯍꯩꯔꯕ ꯂꯣꯌꯔꯅꯤ." "ꯍꯣꯏ ꯇꯥꯗ." ꯑꯁꯨꯝꯅ ꯁꯨꯅꯤꯇꯥꯁꯨ ꯃꯆꯥꯅꯨꯄꯤꯅ ꯃꯌꯨꯝꯗ ꯃꯇꯣꯝꯇ ꯂꯩꯍꯧꯕꯗꯨꯗ ꯄꯥꯈꯠꯆꯔꯗꯨꯅ ꯑꯦꯛꯇꯤꯚꯥ ꯑꯗꯨ ꯈꯔ ꯀꯟꯇꯛꯅ ꯊꯧꯔꯒ ꯂꯥꯛꯆꯔꯝꯃꯤ꯫ ꯉꯥꯏꯍꯥꯛꯀꯤ ꯃꯇꯨꯡ ꯃꯌꯨꯝ ꯌꯧꯔꯛꯄꯗꯗꯤ ꯒꯦꯠꯀ ꯍꯥꯡꯂꯒ ꯂꯩꯔꯝꯕꯗꯨꯗ ꯃꯆꯥꯅꯨꯄꯤꯕꯨ ꯀꯧꯖꯔꯝꯃꯤ꯫ "ꯕꯦꯃꯧ." ꯈꯨꯝꯂꯛꯇꯕꯗꯨꯗ ꯏꯃꯨꯡꯗ ꯆꯪꯗꯨꯅ ꯌꯦꯡꯉꯤ꯫ ꯀꯥ ꯈꯨꯗꯤꯡ ꯃꯆꯥꯕꯨ ꯀꯧꯗꯨꯅ ꯌꯦꯡꯂꯛꯄꯗ ꯃꯆꯥꯅꯨꯄꯤꯗꯨꯅ ꯄꯥꯎꯈꯨꯝ ꯄꯤꯔꯛꯇꯕꯗꯒꯤ, "ꯀꯥꯏꯗ ꯆꯠꯈ꯭ꯔꯖꯥꯠꯅꯣ?" ꯃꯁꯥꯗꯣ ꯈꯔ ꯄꯥꯈꯠꯆꯗꯨꯅ ꯂꯝꯕꯤꯔꯣꯝꯗ ꯑꯃꯨꯛ ꯊꯣꯔꯛꯏ꯫ ꯑꯗ꯭ꯋꯥꯏꯗ ꯆꯠꯂꯝꯕ ꯃꯤ ꯈꯔꯗ ꯃꯆꯥꯕꯨ ꯎꯕ꯭ꯔꯥ ꯍꯪꯖꯔꯝꯃꯤ꯫ ꯀꯅꯥꯅꯁꯨ ꯎꯗꯦ ꯍꯥꯏꯔꯛꯄꯗꯨꯗ ꯁꯨꯅꯤꯇꯥ ꯃꯊꯥ ꯁꯥꯔꯝꯃꯤ꯫ ꯎꯄꯥꯏ ꯂꯩꯇ꯭ꯔꯗꯨꯅ ꯌꯨꯝꯂꯣꯟ ꯀꯩꯔꯣꯟꯅꯕꯗ ꯍꯪꯕ ꯂꯥꯛꯑꯝꯃꯤ꯫ ꯑꯗꯨꯗꯁꯨ ꯂꯥꯛꯇꯦ ꯍꯥꯏꯔꯛꯄꯗꯨꯗ ꯑꯃꯨꯛꯀ ꯍꯦꯟꯅ ꯀꯣꯛꯆꯥꯎꯕꯤ ꯀꯥꯔꯝꯃꯤ꯫ ꯀꯔꯤꯅꯣ ꯇꯧꯔꯤꯕ ꯃꯇꯧꯁꯤꯕꯣ? ꯀꯗꯥꯏꯗꯅꯣ ꯃꯥꯅ ꯆꯠꯂꯝꯗꯣꯏꯁꯦ? ꯑꯗꯨ ꯍꯥꯏꯔꯒ ꯂꯝꯕꯤ ꯑꯗꯨꯗ ꯁꯨꯅꯤꯇꯥꯗꯨ ꯃꯪꯗꯨꯅ ꯂꯩꯔꯝꯃꯤ꯫ ꯏꯜꯁꯤ ꯃꯌꯨꯝꯗ ꯄꯣꯠ-ꯆꯩ ꯇꯥꯈꯤꯕꯒꯤ ꯃꯈꯣꯜ ꯇꯥꯕꯗ ꯃꯁꯥꯗꯨ ꯄꯥꯈꯠꯄꯗꯒꯤ ꯒꯦꯠꯇꯣ ꯍꯥꯡꯗꯣꯛꯂꯒ ꯆꯦꯟꯈꯤꯔꯝꯃꯤ꯫ ꯈꯔ ꯆꯦꯜꯂꯛꯄꯒ ꯌꯨꯝꯗꯒꯤ ꯕꯥꯏꯛ ꯊꯧꯗꯣꯔꯛꯄ ꯖꯦꯛꯀ ꯊꯦꯡꯖꯤꯟꯅꯒꯦ ꯇꯧꯕꯒ ꯖꯦꯛꯅ ꯕ꯭ꯔꯦꯛꯇꯨ ꯁꯠ ꯐꯥꯔꯒ, "ꯑꯣꯏ, ꯀꯩꯅꯣꯅꯦ?" ꯏꯜꯁꯤ ꯁꯣꯔ ꯊꯕꯦꯠ ꯍꯣꯜꯂꯝꯃꯤ꯫ ꯂꯩꯀꯥꯏ ꯑꯣꯏꯔꯁꯨ ꯖꯦꯛꯅꯗꯤ ꯏꯜꯁꯤꯕꯨ ꯄꯥꯝꯖꯔꯛꯄ ꯀꯨꯏꯔꯕꯅꯤꯅ ꯃꯍꯥꯛꯅ ꯄꯥꯝꯖꯔꯤꯕ ꯏꯜꯁꯤꯗ ꯑꯣꯏꯔꯝꯕꯗꯨꯗ, "ꯏꯜꯁꯤ, ꯀꯩꯗꯧꯔꯦ?" ꯏꯜꯁꯤ ꯁꯣꯔ ꯁꯥꯡꯅ ꯍꯣꯜꯂꯒ, "ꯗꯥ ꯖꯦꯛ, ꯑꯩꯈꯣꯏ ꯌꯨꯝꯗ ꯁꯛꯈꯪꯗꯕ ꯑꯃ ꯂꯩꯍꯧꯋꯤ." "ꯅꯣꯏ ꯃꯃꯥꯗꯤ?" "ꯃꯃꯥꯗꯤ ꯇꯥꯃꯣꯒ ꯐꯥꯃꯤꯟꯅꯈꯤꯕ ꯗꯥ ꯔꯣꯖꯔ ꯍꯣꯏꯗ ꯋꯥ ꯇꯥꯅꯕ ꯆꯠꯈꯤꯕꯅꯤ. ꯇꯥꯃꯣ ꯍꯣꯏꯗꯣ ꯍꯌꯦꯡ ꯀꯣꯔꯠꯇ ꯄꯨꯊꯣꯛꯀꯅꯤ ꯍꯥꯏꯕꯅꯤ." ꯖꯦꯛꯅ, "ꯑꯣ, ꯑꯗꯨ ꯅꯇꯣꯝꯇ ꯂꯩꯕ ꯀꯤꯔꯤꯔꯣ?" "ꯅꯝꯕꯔ ꯈꯪꯗꯕ ꯑꯃꯅꯁꯨ ꯌꯥꯝ ꯀꯔꯦꯝꯅꯔꯛꯑꯦ. ꯑꯗꯨꯒ ꯑꯩ ꯂꯩꯕ ꯎꯏ ꯀꯥꯏꯅ ꯍꯥꯏꯔꯛꯑꯦ. ꯇꯟꯖꯥꯗꯨꯗ ꯌꯨꯝ ꯃꯅꯨꯡꯗꯁꯨ ꯄꯣꯠ-ꯆꯩ ꯇꯥꯈꯤꯕꯒꯤ ꯃꯈꯣꯜ ꯇꯥꯔꯛꯄꯗꯨꯗ ꯑꯩ ꯒꯦꯠ ꯍꯥꯡꯗꯣꯛꯂꯒ ꯆꯦꯜꯂꯛꯄꯅꯤ." ꯖꯦꯛꯁꯨ ꯇꯥꯔꯒ ꯊꯋꯥꯏ ꯇꯥꯅ ꯅꯣꯛꯆꯔꯝꯃꯤ꯫ "ꯎꯆꯤꯔ ꯍꯪꯗꯣꯡꯂ ꯑꯣꯏꯔꯝꯒꯅꯤꯗ." "ꯅꯠꯇꯦ ꯃꯤꯗꯥ ꯖꯦꯛ, ꯅꯪꯕꯣ ꯊꯥꯖꯗꯕ ꯇꯧꯅꯨ. ꯑꯩꯒꯤꯁꯦ ꯁꯦꯔꯤꯌꯁꯅꯤ." ꯖꯦꯛꯅ, "ꯐꯔꯦ. ꯑꯗꯨꯗꯤ ꯑꯩꯒ ꯊꯕꯛ ꯑꯝꯇ ꯆꯠꯂꯨꯁꯤ ꯂꯥꯎ." "ꯀꯥꯏꯗꯅꯣ?" "ꯀꯣꯏ ꯄꯨꯕꯤꯒꯦ, ꯅꯕꯨꯡ ꯂꯩꯇ꯭ꯔꯤꯉꯩꯗ." "ꯏꯕꯨꯡꯅ ꯑꯋꯥꯐꯝꯗ ꯂꯩꯔꯒ ꯑꯩꯅ ꯀꯣꯏꯕ ꯆꯠꯇꯣꯏꯕ? ꯌꯥꯖꯔꯦ." "ꯑꯗꯨꯏꯗꯤ ꯅꯣꯏꯗ ꯑꯩꯁꯨ ꯂꯩꯔꯨꯁꯤ ꯍꯥꯏꯔꯣ?" "ꯅꯠꯇꯦꯗ, ꯁꯨꯝ ꯏꯃꯥ ꯂꯥꯛꯄ꯭ꯔꯥ ꯌꯦꯡꯕ ꯊꯣꯔꯛꯄꯅꯤ." "ꯏꯁ, ꯑꯗꯨꯒꯤꯔꯣ ꯑꯩ ꯃꯥꯡꯗ ꯋꯥꯏꯁꯤ ꯂꯩꯗꯣ?" ꯏꯜꯁꯤ ꯏꯀꯥꯏꯔꯞ ꯅꯣꯛꯆꯔꯛꯏ꯫ "ꯑꯗꯨꯏ ꯅꯠꯇꯦꯗ." "ꯌꯥꯔꯦ ꯂꯥꯎ, ꯃꯔꯩ ꯃꯔꯥ ꯇꯧꯔꯅꯨ. ꯏꯃꯥꯟꯅꯕ ꯑꯃꯒꯤ ꯕꯥꯔꯗꯦꯅꯤ, ꯀꯨꯏꯔꯛꯑꯣꯏ, ꯁꯠ ꯂꯥꯛꯁꯦ. ꯑꯩꯁꯨ ꯅꯪ ꯌꯥꯎꯔꯕꯅꯤꯅ ꯀꯨꯏꯅ ꯂꯩꯕ ꯐꯔꯛ ꯇꯥꯔꯅꯤ ꯍꯥꯏꯔꯒ ꯂꯥꯛꯄ ꯌꯥꯔꯅꯤ. ꯅꯠꯇ꯭ꯔꯗꯤ ꯑꯩꯁꯨ ꯉꯥꯎꯕ ꯄꯥꯝꯕꯅꯤꯅ ꯉꯥꯎꯊꯔ ꯂꯩꯔꯅꯤ. ꯑꯗꯒꯤ ꯏꯃꯥꯒꯤ ꯈꯣꯟꯊꯤ ꯆꯕꯨꯟ ꯆꯥꯔꯅꯤ." ꯏꯜꯁꯤ ꯅꯣꯛꯆꯔꯝꯃꯤ꯫ "ꯍꯣꯏ, ꯑꯩꯒꯤ ꯗ꯭ꯔꯦꯁꯁꯤꯗꯤ ꯐꯖꯃꯜꯂꯦ. ꯅꯁꯛ ꯍꯥꯏꯔ ꯍꯦꯂꯣꯏꯅ ꯍꯦꯟꯗꯦ. ꯗ꯭ꯔꯦꯁꯀ ꯃꯋꯥ ꯂꯧꯗꯦ. ꯃꯔꯨ ꯑꯣꯏꯔꯤꯕꯗꯤ ꯅꯦꯆꯔ ꯂꯨꯛꯇꯨꯅꯦ." "ꯏꯁ, ꯕꯥ, ꯀꯩꯅꯣ ꯌꯥꯝ ꯊꯥꯒꯠꯄꯤꯔꯛꯑꯦꯗ." "ꯂꯩꯁꯥꯕꯤ ꯐꯥꯔꯛꯄꯗꯨꯗ ꯋꯥꯈꯜ ꯑꯃ ꯂꯥꯛꯑꯦ." "ꯋꯥꯈꯜꯗꯣ ꯇꯥꯃꯣ ꯖꯦꯜꯗꯒꯤ ꯊꯣꯔꯛꯄꯒ ꯍꯥꯏꯗꯣꯛꯎꯔꯥ?" "ꯑꯗꯒꯤꯗꯤ ꯅꯁꯥꯅ ꯌꯥꯗ꯭ꯔꯁꯨ ꯀꯤꯠꯅꯦ ꯇꯧꯔꯦꯗꯅ." "ꯏꯁ,
kidnap kaina sinina aina kidnap tawdringaida nasana nakuna tomna imangsida waisilai yabane adum aishu adu harga Jack mamaiga nalaka post ka torei magi mato aduda ilsi du noktorei masaksiga ani du nokminaraga baitong laga chatkibadu Jack ki mama Santi na uhawi kaino ani sibu koinari jalo machinda murum murum sonjaduna lehawi ngaki matung Santi du dukanda thorei Sunitana lambida mathoi nungaitana lepadu uraga dukandagi pot leiraga halakpa Santina iche kedaure bemado matonta lehubani aishu thaba ama chathuklubani halakpada leiramdre aidi phone su paidi kanadano hangdoise gyan tadre Santina nokre tawna oh ekho etombaga juja wari yamna sanaramaga kaidano khangde chatkibani Mama aingodati maruki birthday chaluni harami Sunita do Santi ki wahi aduda nena hektana sordo handokjai is adu boiradi phare kaidagi somdati mataru abemda matomda lebu kijai imungda pochai tarapagi makhol tai adu ada haidana pautama e adati aisi lephom khangdadana prapale e aduga leiramdabaduda mihunga se ayure Santina Aisha asukui base no mata makoi ani kauna ngangna basu ujedri tajadri ngasina ahanbani Sunitana makoi ani sibu lonaga khangnari jalo Santina Aisha khangdina iche oiramnibu mawma tawdu yade mabung leibagi madi kidana nahan kay tawsinari bore phare Aisha imda changlage jeka chaki khanglabanina pakhatre Mama anidu nok tana magi yumda hanakre somdana Jack su marupna yadabadagi glass ani mukti chinglure Ilsi su Jack ka kaisu close oibadi natte Jack na pamjabagi wadani mahakna di Jack pu leikai ki mabung amagum khanjaribani Jack ki marup singduna Jack ta nupi si fajai nanthokini nasagi oinabu honau haiduna force torami Adubu Jack nadi marup sing haribadu yaninglabasu Ilsi gi masa sokpadi ngamjaramde Ilsi di kamada famduna tumina lerami Jack su haifet ngauri changlai Jack changlapa ubada Daja imala mani yumdalase Gai kuda ngale kishi yamaninglaba Adina dida imada daja ka ika chatki khangdabanina yumdaleramdrena pakhalamani Hoiva, imanabana nungairaba ngihaktangal kishi. Manam side, daja nang yuthaira. Jack na makhut khadombiduna machinda thamnaga. Shh. Mitani, yuaino idagayo. Is mosaksiga. Aibu yam thirabrane. Oh, fasari. Noi tamuga aiga kanana henge. Adu yardi tamo thoropaga hango Ivai nashen aiga Ivaiga kanane na fasai hayo hara kaidigi isini baino nangshu dako kogdaine ikatamoda Ojiti ko oroi Keike Ivai to egaino Kamaina Shumaina Adu harga Jack na Ilsigi mamaida papita rami Ilsidi ngakna Jack induna lay Jack urum tauba mamit nungsibaduna Ilsigi matawaduda michi thatkapchili Ilsina Kinumina dajik nandia Karan taunuko aina ibungni khalibani Ohini gimna nangna Thokchom kaidagi na bungno aise noina bungdi hero Jacobduni As yamda tinbiro Ohini tindradi Itomdi sakhraira ngamni di chakrone kai ki chelaka som uknabagi phibamni ne aise ses ahire dangang se Lisha bisupare saksu waustare uhangang basuhiri adu kedorage ada ahidi nang bunung shijarpa yang kuire
ꯀꯔꯝ ꯀꯥꯟꯗꯦ ꯅꯪꯅ ꯅꯁꯨꯝꯒ ꯅꯥꯀꯟ ꯅꯥꯀꯟ ꯄꯨꯜꯂꯒ ꯅꯣꯏ ꯃꯥꯅ ꯚꯦꯟ ꯇꯣꯡꯍꯜꯂꯒ ꯁ꯭ꯀꯨꯜ ꯆꯠꯂꯛꯄꯗꯣ ꯑꯗꯨꯋꯥꯏꯗꯒꯤ ꯑꯁ ꯌꯥꯝ ꯍꯩꯅꯔꯛꯇ꯭ꯔꯦ ꯗꯥꯖꯦꯛ ꯅꯪ ꯌꯨꯝ ꯆꯠꯂꯁꯦ ꯍꯥꯏꯕ ꯑꯁꯦꯡꯕ ꯌꯥꯝ ꯍꯩꯅꯗ꯭ꯔꯕ ꯍꯣꯏ ꯑꯁꯦꯡꯕ ꯖꯦꯛ ꯍꯥꯏꯐꯦꯠ ꯁꯥꯎꯅꯤꯡꯕ ꯐꯥꯎꯔꯛꯏ ꯐꯔꯦ ꯂꯥꯛꯑꯣ ꯆꯠꯂꯁꯤ ꯑꯗꯨ ꯍꯥꯏꯔꯝꯂꯒ ꯀꯥꯗꯨꯗꯒꯤ ꯐꯠ ꯊꯣꯛꯈꯤ ꯏꯜꯁꯤꯁꯨ ꯇꯨꯡ ꯏꯟꯅ ꯆꯠꯈꯤ ꯕꯥꯏ ꯑꯩ ꯆꯠꯂꯒꯦ ꯃꯔꯨꯞꯁꯤꯡꯗꯨꯅ ꯉꯥꯏꯈꯣ ꯍꯥꯏꯖꯩ ꯑꯗꯨꯕꯨ ꯁꯥꯎꯅꯤꯡꯕ ꯇꯟꯖꯥ ꯑꯣꯏꯕꯅ ꯃꯔꯨꯞꯀꯤ ꯋꯥꯒ ꯇꯥꯗꯈꯩ ꯐꯠ ꯆꯠꯈꯤꯔꯝꯃꯤ ꯂꯝꯕꯤꯗꯁꯨ ꯑꯅꯤꯗꯨ ꯋꯥ ꯑꯃꯠꯇ ꯉꯥꯡꯅꯔꯝꯗꯦ ꯏꯜꯁꯤꯁꯨ ꯖꯦꯛ ꯁꯥꯎꯔꯦ ꯈꯪꯕꯅ ꯊꯦꯝꯅꯕ ꯋꯥ ꯍꯥꯏꯖꯔꯛꯏ ꯗꯥꯖꯦꯛ ꯑꯩꯈꯣꯏ ꯃꯥ ꯍꯜꯂꯛꯑꯝꯗ꯭ꯔꯗꯤ ꯅꯣꯏꯗ ꯂꯩꯒꯦꯀꯣ ꯖꯦꯛꯇꯨ ꯍꯣꯏ ꯃꯥꯏ ꯀꯔꯤꯃꯠꯇ ꯍꯥꯏꯔꯛꯇꯦ ꯒꯥꯔꯤꯗꯨ ꯑꯗꯨꯝ ꯊꯧꯔꯝꯃꯤ ꯀꯔꯤꯃꯠꯇ ꯈꯨꯝꯂꯛꯇ꯭ꯔꯕꯗꯨꯗ ꯏꯜꯁꯤꯁꯨ ꯋꯥꯗꯨ ꯃꯈꯥ ꯇꯥꯔꯨꯗ꯭ꯔꯦ ꯅꯥꯀꯟ ꯑꯃꯗ ꯖꯦꯛꯅ ꯕꯥꯏꯛꯇꯨ ꯈꯥꯝꯂꯒ ꯃꯀꯣꯛꯇ ꯍꯥꯏꯐꯦꯠ ꯑꯣꯟꯊꯣꯛꯂꯒ ꯅꯪꯕꯨ ꯅꯣꯏ ꯃꯥ ꯍꯜꯂꯛꯑꯝꯃꯅꯤ ꯌꯨꯝ ꯍꯜꯂꯁꯦꯅ ꯄ꯭ꯔꯣꯛ ꯆꯥꯛꯇꯥꯏꯅꯦ ꯏꯜꯁꯤ ꯇꯨꯃꯤꯟꯅ ꯑꯗꯨꯝ ꯂꯩꯔꯝꯃꯤ ꯖꯦꯛꯀꯤ ꯃꯇꯧ ꯑꯗꯨꯗ ꯍꯥꯏꯔꯞ ꯀꯤꯔꯛꯄꯁꯨ ꯐꯥꯎꯔꯛꯏ ꯖꯦꯛꯇꯨ ꯑꯁꯥꯎꯕ ꯐꯥꯊꯕ ꯑꯣꯏꯅ ꯁꯣꯔꯗꯨ ꯁꯥꯡꯅ ꯁꯥꯡꯅ ꯍꯣꯜꯂꯛꯏ ꯏꯜꯁꯤ ꯇꯞꯅ ꯑꯩ ꯉꯁꯤꯁꯦ ꯌꯥꯝꯅ ꯀꯤꯕ ꯐꯥꯎꯏ ꯏꯁꯥꯗ ꯆꯤꯡꯅꯕ ꯈꯔꯁꯨ ꯂꯩ ꯑꯗꯨꯕꯨ ꯊꯋꯥꯏꯁꯦ ꯍꯤꯡꯅꯕ ꯍꯥꯏꯗꯨꯅ ꯆꯦꯜꯂꯛꯄꯗ ꯉꯁꯤꯒꯤ ꯑꯀꯤꯕ ꯃꯤꯀꯨꯞꯁꯦ ꯗꯥ ꯖꯦꯛꯅ ꯀꯟꯕꯤꯕꯅꯤ ꯍꯥꯏꯅ ꯈꯟꯖꯔꯨꯕꯅꯤ ꯑꯗꯨꯕꯨ ꯏꯜꯁꯤꯒꯤ ꯋꯥꯍꯩ ꯑꯗꯨꯗ ꯖꯦꯛꯇꯨ ꯑꯃꯨꯛꯀ ꯍꯦꯟꯅ ꯊꯋꯥꯏ ꯅꯨꯡꯉꯥꯏꯇꯕ ꯍꯥꯏꯕꯗꯨ ꯑꯣꯏꯔꯝꯃꯤ ꯑꯗꯨꯕꯨ ꯑꯩꯒꯤ ꯏꯇꯧꯁꯤꯅ ꯅꯉꯣꯟꯗ ꯑꯃꯨꯛꯀ ꯍꯦꯟꯅ ꯀꯤꯍꯜꯂꯦ ꯋꯥꯍꯜꯂꯦ ꯅꯠꯇ꯭ꯔꯥ ꯏꯜꯁꯤ ꯍꯟꯗꯛꯇꯤ ꯇꯨꯃꯤꯟꯅ ꯂꯩꯈ꯭ꯔꯦ ꯐꯔꯦ ꯐꯔꯦ ꯑꯩꯗꯤ ꯑꯁꯦꯡꯕꯒꯤ ꯂꯩꯀꯥꯏ ꯃꯁꯦꯜ ꯑꯣꯏꯔꯕꯁꯨ ꯅꯪꯕꯨ ꯅꯨꯡꯁꯤꯔꯨꯕꯒꯤ ꯐꯣꯡꯗꯣꯛꯆꯕꯅꯤ ꯗꯥꯀꯣꯞ ꯂꯩꯇꯕꯒꯤ ꯈꯨꯗꯣꯡꯆꯥꯕ ꯂꯧꯕꯁꯨ ꯅꯠꯇꯦ ꯅꯪꯅ ꯀꯤꯕꯒꯤ ꯈꯨꯗꯣꯡꯆꯥꯕ ꯂꯧꯕꯁꯨ ꯅꯠꯇꯦ ꯅꯪꯅ ꯑꯗꯨ ꯌꯧꯅ ꯈꯜꯂꯕꯅꯤꯅ ꯑꯩꯅ ꯅꯪꯕꯨ ꯅꯨꯡꯁꯤ ꯍꯥꯏꯕꯁꯦ ꯉꯁꯤꯅ ꯑꯔꯣꯏꯕ ꯋꯥꯍꯩ ꯑꯣꯏꯔꯒꯦ ꯑꯗꯨ ꯍꯥꯏꯔꯒ ꯕꯥꯏꯛꯇꯨ ꯑꯃꯨꯛ ꯊꯧꯔꯒ ꯍꯜꯂꯛꯏ ꯉꯥꯏꯍꯥꯛꯀꯤ ꯃꯇꯨꯡ ꯏꯜꯁꯤꯒꯤ ꯃꯌꯨꯝ ꯌꯧꯔꯗꯨꯅ ꯏꯜꯁꯤꯗꯨ ꯀꯨꯝꯊꯔꯛꯏ ꯗꯥꯖꯦꯛ ꯂꯩꯍꯧꯔꯒꯦ ꯖꯦꯛꯅ ꯋꯥꯗꯨ ꯇꯥꯔꯕꯁꯨ ꯈꯨꯝꯗꯈꯩ ꯏꯜꯁꯤꯒꯤ ꯃꯌꯨꯝꯗ ꯑꯣꯟꯁꯤꯜꯂꯒ ꯅꯤꯅꯦ ꯅꯤꯅꯦ ꯏꯃꯨꯡꯗꯒꯤ ꯁꯨꯅꯤꯇꯥꯅ ꯃꯤ ꯀꯧꯕꯒꯤ ꯃꯈꯣꯜ ꯇꯥꯏ ꯍꯥꯏꯗꯨꯅ ꯊꯣꯔꯛꯏ ꯒꯦꯠꯇꯣ ꯍꯥꯡꯂꯝꯃꯤ ꯃꯆꯥꯅꯨꯄꯤꯒ ꯖꯦꯛꯀ ꯂꯩꯔꯝꯕꯗꯨꯗ ꯑꯩꯃ ꯅꯣꯏ ꯑꯅꯤꯗꯤ ꯀꯗꯥꯏꯗ ꯆꯠꯂꯨꯔꯤꯕ ꯖꯦꯛꯅ ꯅꯣꯛꯃꯤ ꯅꯣꯛꯃꯤ ꯃꯇꯣꯝꯇ ꯂꯩꯕ ꯀꯤꯌꯦꯅ ꯁꯣꯔꯣꯛꯇ ꯂꯦꯞꯄꯒ ꯂꯩꯔꯝꯃꯦ ꯑꯗ ꯑꯩꯅ ꯏꯃꯥꯟꯅꯕꯒꯤ ꯕꯥꯔꯗꯦ ꯄꯨꯕꯤꯔꯨꯕꯅꯦ ꯑꯣ ꯐꯔꯦ ꯐꯔꯦ ꯆꯠꯂꯨꯈꯤꯒꯦꯅꯤꯅꯦ ꯍꯣꯏ ꯍꯣꯏ ꯖꯦꯛꯇꯣ ꯍꯥꯏꯐꯦꯠ ꯏꯜꯁꯤꯗ ꯌꯦꯡꯉꯒ ꯀꯤꯒꯟꯕꯤ ꯆꯪꯉꯣ ꯏꯜꯁꯤꯁꯨ ꯍꯧꯖꯤꯛꯇꯗ ꯅꯣꯛꯆꯔꯛꯏ ꯍꯣꯏ ꯗꯥꯖꯦꯛ ꯖꯦꯛꯁꯨ ꯆꯠꯈ꯭ꯔꯦ ꯃꯃꯥ ꯃꯆꯥꯗꯨ ꯏꯃꯨꯡꯗ ꯆꯪꯂꯛꯏ ꯑꯩꯗꯤ ꯅꯪ ꯂꯩꯔꯝꯗꯕꯗꯨꯗ ꯀꯌꯥꯗꯤ ꯄꯥꯈꯠꯂꯨꯔꯦ ꯅꯣꯏ ꯅꯤꯅꯦ ꯁꯥꯟꯇꯤꯅ ꯅꯣꯏ ꯗꯥꯖꯦꯛꯀ ꯆꯠꯈꯤ ꯍꯥꯏꯔꯛꯄꯗꯒꯤ ꯋꯥꯈꯜꯁꯦ ꯈꯔ ꯏꯪꯂꯕꯅꯤ ꯅꯕꯨꯡꯒꯤ ꯐꯥꯎ ꯋꯥꯈꯜ ꯄꯣꯊꯥꯐꯝ ꯈꯪꯗ꯭ꯔꯤꯉꯩꯁꯤꯗ ꯏꯆꯥꯇꯣꯝꯕꯤ ꯅꯪꯗꯤ ꯂꯥꯡꯐꯥꯡ ꯇꯧꯅꯨꯀꯣ ꯏꯃꯥꯅ ꯍꯥꯏꯔꯤꯁꯦ ꯏꯆꯥ ꯐꯠꯇꯦ ꯍꯥꯏꯕ ꯅꯠꯇꯦ ꯒ꯭ꯌꯥꯟ ꯇꯥꯎ ꯍꯥꯏꯕꯅꯤ ꯍꯣꯏ ꯏꯃꯥ ꯑꯩꯁꯨ ꯏꯇꯣꯝꯇ ꯂꯩꯕ ꯀꯤꯕꯗꯒꯤ ꯏꯃꯥ ꯂꯥꯛꯄ ꯉꯥꯏꯕ ꯑꯣꯏꯅ ꯁꯣꯔꯣꯛꯇ ꯂꯦꯞꯄꯨꯕꯅꯤ ꯑꯗ ꯗꯥꯖꯦꯛꯅ ꯀꯩꯗꯧꯔꯒꯦ ꯍꯪꯕꯗ ꯏꯇꯣꯝꯇ ꯂꯩꯕ ꯀꯤꯖꯩ ꯍꯥꯏꯕꯗꯒꯤ ꯃꯥꯒ ꯕꯥꯔꯗꯦ ꯆꯠꯂꯨꯁꯦꯅ ꯁꯨꯃꯥꯏꯅ ꯑꯗꯨꯝ ꯆꯠꯂꯨꯕꯅꯤ ꯍꯣꯏ ꯍꯣꯏ ꯐꯔꯦ ꯐꯔꯦ ꯑꯗꯣ ꯂꯩꯀꯥꯏꯒꯤ ꯅꯕꯨꯡꯅꯤꯀꯣ ꯅꯕꯨꯡꯗꯧꯅ ꯈꯜꯂꯨ ꯏꯜꯁꯤ ꯇꯞꯅ ꯑꯩꯅꯕꯨꯗꯤ ꯏꯕꯨꯡꯅꯤ ꯈꯜꯂꯤ ꯑꯗꯣ ꯁꯨꯅꯤꯇꯥ ꯉꯛꯅ ꯃꯆꯥꯅꯨꯄꯤꯗ ꯌꯦꯡꯖꯩ ꯑꯗꯨ ꯀꯩꯗꯧꯔꯕ ꯃꯥꯅꯗꯤ ꯀꯩ ꯑꯣꯏꯅ ꯈꯟꯕꯅꯣ ꯑꯗꯨꯗꯤ ꯑꯩꯁꯨ ꯈꯪꯗ꯭ꯔꯦ ꯏꯃꯥ ꯆꯠꯂꯒ ꯍꯦꯛ ꯍꯪꯕꯤꯌꯨꯔꯣ ꯇꯧꯁꯤꯟꯅꯔꯒ ꯐꯦꯠ ꯍꯥꯏꯗꯣꯛꯂꯒ ꯆꯠꯈꯤ ꯁꯨꯅꯤꯇꯥꯅ ꯑꯩꯃ ꯌꯦꯡꯉꯨꯅꯦ ꯁꯨꯝ ꯍꯥꯏꯕꯅꯤꯅꯦ ꯅꯣꯏꯕꯣ ꯂꯥꯟꯅ ꯂꯧꯕ ꯅꯠꯇꯦꯅꯦ ꯑꯃꯗꯨꯁꯨ ꯑꯗꯨꯝ ꯈꯨꯝꯂꯛꯏ ꯑꯍꯣ ꯌꯥꯖꯔꯦ ꯚꯥꯞ ꯐꯕꯤꯕꯁꯤꯅ ꯑꯩꯅ ꯏ ꯀꯥꯔꯛꯇꯅ ꯊꯣꯛ ꯌꯦꯁ ꯍꯥꯏꯔꯨꯅꯤ ꯁꯣꯝꯗꯁꯨ ꯁꯥꯟꯇꯤꯅ ꯕꯥꯔꯗꯦ ꯆꯠꯅꯤ ꯍꯥꯏꯔꯝꯗꯥꯏꯅꯦ
Ichadi pakhang bharabanina oidaba wagasu ngang bhairita ko. Nayamba ani se kanthok laga ichadi Romeo saruriba. Jack na Karino sinamo ini ikabane. Mabung leitabagi khudong chaba lauraga machanupi se kaukthok-luraga unaruriba natro. Jack makok pairaga Diba ima nang lai oknarbo. Nati oknarise ichane ima loi uhobro. Ujahowe juja ichagi bike maningda momon ganok ladana chapminakibadu. Ish adu already makoktagi uhobro. Kaino makoktagi haide. Elsina agi bike to wasilakpadagi uhobro haibane. Adu already khangsadreda. Adune Kangduri wada nganganu taninde. Ai ma kaini ke sidi moi saunaraklaga aigonda taina birisiba. Tainarage ima namde chatlaga haina birso. Ima kari hairuso aibano. Pame yabiraktre. Ima namde chatlaga mamadara mamudara gyanabam tangangnaro. Natrade imungse loi chaini. Ai maima masi yengune nayamba ani lakhisanu. Hero saningrabu jero sange khangmidana. Adu oiragana anjilaktrena. Hey, atomba wari ngangnuko nang chayam walabani. Graduate loirba ise amuk phuki gaibro. Somdana Ilsina magi phamungda hippambadagi phone metna karigumba ama urei. Phamungdagi phukawgalaga makhada taduna leiriba mahaki thongi nakanda thamba likligi bottle adu urei. Bottle adusu pungtoi toidragasu kaibagi maidi chalami. Thongda tapna hangdoktuna koyinging lubada yene ka adudagi khumuki mami tabadu urei. Madu ubadagi Ilsi swailarami wakhalda khalli. Kanano maigi kasida changlame. Masadu thakatpoi kibai leiringaiduda Sunitana khonkalapna. Ai nangna yumsidagi chathokingayda huramba changlakpra khangde khunguk mahi mayam se yengo adusu lekhom dairaga kari huranaba thiramino khangde yumse solo lamaga gate ka selo lamaga chappi yadro nangbo. Mamagi wahaiduda Ilsidi amuki henna kibana masadu thak niklami.